LPG gas ꯀꯟꯖꯨꯃꯔꯁꯤꯡꯅ ꯆꯥꯛꯊꯣꯡ ꯒ꯭ꯌꯥꯁ ꯑꯁꯤ ꯃꯇꯧ ꯀꯔꯝꯅ ꯁꯤꯖꯤꯟꯅꯒꯗꯒꯦ ꯑꯃꯗꯤ ꯈꯨꯗꯣꯡꯊꯤꯒꯗꯕꯗꯒꯤ ꯃꯇꯧ ꯀꯔꯝꯅ ꯆꯦꯛꯁꯤꯟ ꯊꯧꯔꯥꯡꯁꯤꯡ ꯂꯧꯈꯠꯀꯗꯒꯦ ꯍꯥꯏꯕꯒꯤ ꯃꯇꯥꯡꯗ ꯑꯣꯜ ꯒ꯭ꯌꯥꯁ ꯀꯦꯌꯔ ꯃꯅꯤꯄꯨꯔ ꯁ꯭ꯇꯦꯠꯅ ꯃꯐꯝ ꯈꯨꯗꯤꯡꯗ ꯆꯠꯇꯨꯅ ꯂꯥꯛꯄ ꯑꯦꯋꯥꯔꯅꯦꯁ ꯀꯝ ꯇ꯭ꯔꯦꯅꯤꯡ ꯄ꯭ꯔꯣꯒ꯭ꯔꯥꯝꯒꯤ ꯁꯔꯨꯛ ꯑꯃ ꯑꯣꯏꯅ ꯉꯁꯤꯁꯨ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯂꯥꯏꯅꯤꯡꯊꯧ ꯄꯨꯊꯤꯕ ꯄꯨꯔꯥꯕꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ How to use and how to take care LPG gas ꯍꯥꯏꯕ ꯄꯥꯟꯗꯝꯗ ꯂꯥꯏꯅꯤꯡꯊꯧ BLF, ꯃꯉꯥꯜ BLF, ꯃꯥꯂꯦꯝ ꯁꯦꯝꯕꯤ BLF ꯑꯃꯗꯤ ꯂꯟꯃꯩꯊꯥꯕꯤ BLF Imphal ꯏꯁ ꯗꯤꯁꯇ꯭ꯔꯤꯛꯀ ꯑꯣꯜ ꯒ꯭ꯌꯥꯁ ꯀꯦꯌꯔ ꯃꯅꯤꯄꯨꯔ ꯁ꯭ꯇꯦꯠꯀ ꯈꯨꯠꯁꯝꯅꯗꯨꯅ ꯄꯥꯡꯊꯣꯛꯈꯤꯕ ꯑꯦꯋꯥꯔꯅꯦꯁ ꯄ꯭ꯔꯣꯒ꯭ꯔꯥꯝ ꯑꯗꯨꯗ ꯑꯣꯜ ꯒ꯭ꯌꯥꯁ ꯀꯦꯌꯔ ꯃꯅꯤꯄꯨꯔ ꯁ꯭ꯇꯦꯠꯀꯤ ꯃꯦꯅꯦꯖꯔ ꯁꯒꯣꯜꯁꯦꯝ ꯖꯣꯏꯄ꯭ꯔꯀꯥꯁ, AGCꯒꯤ ꯃꯅꯤꯄꯨꯔ ꯁ꯭ꯇꯦꯠꯀꯤ ꯐꯤꯜꯗ ꯑꯦꯁꯤꯁꯇꯦꯟꯠꯁꯨ ꯑꯣꯏꯔꯤꯕ ꯁꯨꯃꯥꯡ ꯂꯤꯂꯥ ꯑꯥꯔꯇꯤꯁ꯭ꯠꯀꯤ ꯍꯦꯄꯤ ꯔꯥꯖꯦꯟ ꯑꯃꯗꯤ ꯃꯤꯑꯣꯏ ꯀꯌꯥꯅ ꯁꯔꯨꯛ ꯌꯥꯈꯤ꯫ ꯑꯦꯋꯥꯔꯅꯦꯁ ꯄ꯭ꯔꯣꯒ꯭ꯔꯥꯝ ꯍꯧꯗ꯭ꯔꯤꯉꯩ ꯃꯥꯡꯑꯣꯏꯅꯅ ꯁꯨꯃꯥꯡ ꯂꯤꯂꯥꯒꯤ ꯑꯥꯔꯇꯤꯁ꯭ꯠ ꯍꯦꯄꯤ ꯔꯥꯖꯦꯟꯅ ꯃꯤꯌꯥꯝꯕꯨ ꯅꯣꯛꯍꯟꯗꯨꯅ ꯄꯨꯛꯅꯤꯡ ꯁꯨꯝꯍꯠꯈꯤꯕꯒ ꯂꯣꯏꯅꯅ ꯆꯥꯛꯊꯣꯡ ꯒ꯭ꯌꯥꯁꯇꯒꯤ ꯊꯣꯛꯂꯛꯄ ꯃꯩꯍꯧ ꯂꯥꯡꯄꯣꯛꯁꯤꯡꯗꯒꯤ ꯃꯇꯧ ꯀꯔꯝꯅ ꯉꯥꯛꯊꯣꯛꯀꯗꯒꯦ ꯍꯥꯏꯕꯒꯤ ꯃꯇꯥꯡꯗ AGCꯒꯤ ꯁ꯭ꯇꯦꯠ ꯃꯦꯅꯦꯖꯔ SH ꯖꯣꯏꯄ꯭ꯔꯀꯥꯁꯅ ꯋꯥꯐꯝ ꯀꯌꯥ ꯊꯝꯈꯤ꯫ ꯉꯁꯤꯒꯤ ꯊꯧꯔꯝ ꯑꯗꯨꯗ AGC Manipur ꯁ꯭ꯇꯦꯠꯀꯤ ꯀꯦꯌꯔꯇꯦꯀꯔ ꯌꯨꯝꯅꯥꯝ ꯑꯥꯁꯤꯅꯤ ꯑꯃꯗꯤ AGCꯒꯤ ꯃꯅꯤꯄꯨꯔ ꯁ꯭ꯇꯦꯠꯀꯤ ꯑꯣꯐꯤꯁꯤꯌꯦꯜ ꯀꯌꯥꯁꯨ ꯁꯔꯨꯛ ꯌꯥꯗꯨꯅ ꯑꯦꯋꯥꯔꯅꯦꯁ ꯑꯗꯨ ꯄꯥꯡꯊꯣꯛꯈꯤ꯫